ngasi ꯑꯩꯈꯣꯏꯒꯤ ꯏꯃꯥ ꯂꯩꯕꯥꯛ ꯃꯅꯤꯄꯨꯔ ꯑꯁꯤꯗ ꯏꯁꯤꯡ ꯆꯥꯎꯕꯅ ꯁꯨꯝ ꯍꯦꯟꯒꯠꯂꯛꯏ ꯇꯨꯔꯦꯟ ꯄꯥꯊꯣꯛꯄ ꯂꯦꯞꯇꯕꯅ ꯃꯔꯝ ꯑꯣꯏꯔꯒ ꯑꯗꯨꯕꯨ ꯅꯣꯡꯗꯤ ꯂꯦꯞꯄ ꯀꯧꯕ ꯂꯩꯇꯦ ꯋꯦꯗꯔ ꯔꯤꯄꯣꯔꯠꯀꯤ ꯃꯇꯨꯡ ꯏꯟꯅꯁꯨ ꯅꯣꯡꯁꯦ ꯍꯦꯟꯅ ꯆꯨꯈꯤꯒꯅꯤ ꯍꯥꯏꯔꯤ ꯃꯤꯑꯣꯏꯕ ꯑꯃꯅ ꯊꯕꯛ ꯋꯥꯅ ꯁꯨꯔꯨꯔꯒ ꯑꯋꯥ ꯄꯣꯊꯥꯐꯝ ꯑꯣꯏꯔꯤꯕ ꯁꯪꯁꯥꯔꯒꯤ ꯑꯋꯥꯕ ꯈꯨꯗꯤꯡꯃꯛ ꯀꯥꯎꯊꯣꯛꯐꯝ ꯑꯣꯏꯔꯤꯕ ꯃꯁꯥ ꯃꯁꯥꯒꯤ ꯌꯨꯝ ꯉꯁꯤꯗꯤ ꯑꯩꯈꯣꯏꯅ ꯊꯤꯡꯕ ꯉꯝꯗ꯭ꯔꯕ ꯏꯁꯤꯡ ꯏꯆꯥꯎ ꯑꯁꯤꯅ ꯃꯔꯝ ꯑꯣꯏꯔꯒ ꯌꯨꯝ ꯀꯌꯥ ꯑꯃ ꯂꯨꯞꯈ꯭ꯔꯦ ꯃꯊ꯭ꯋꯥꯏ ꯀꯟꯅꯕꯒꯤꯗꯃꯛꯇ ꯄꯣꯊꯥꯐꯝ ꯑꯣꯏꯔꯤꯕ ꯃꯌꯨꯝꯁꯤꯡ ꯑꯗꯨꯕꯨ ꯊꯥꯗꯣꯛꯑꯝꯃꯒ ꯃꯄꯣꯠ ꯃꯆꯩ ꯍꯣꯟꯇꯣꯛꯅꯔꯛꯂꯦ ꯑꯋꯥꯕ ꯇꯥꯔꯕ ꯃꯤꯑꯣꯏꯁꯤꯡ ꯑꯁꯤꯒꯤꯗꯃꯛꯇ ꯃꯔꯤ ꯂꯩꯅꯕ ꯑꯣꯊꯣꯔꯤꯇꯤꯁꯤꯡꯅ ꯌꯦꯡꯁꯤꯜꯂꯛꯅꯕꯒꯤꯗꯃꯛꯇ ꯃꯌꯥꯝꯅ ꯚꯤꯗꯤꯑꯣ ꯑꯁꯤꯕꯨ ꯌꯥꯔꯤꯕ ꯃꯇꯤꯛ ꯁꯦꯌꯔ ꯇꯧꯁꯤꯟꯕꯤꯔꯝꯃꯨ